ꯉꯁꯤꯁꯦ ꯑꯩꯈꯣꯏ ꯀꯩꯅꯣꯗ ꯔꯤꯖꯦꯛꯁꯟ ꯀꯦꯟꯗꯜ ꯀꯣ, ꯁꯤ ꯌꯦꯡꯃꯤꯟꯅꯁꯦ꯫ ꯃꯃꯥꯡꯗ ꯑꯩꯈꯣꯏ ꯃꯃꯥꯡꯒꯤ ꯀ꯭ꯂꯥꯁꯇ ꯀꯣ, ꯃꯃꯥꯡ ꯀ꯭ꯂꯥꯁꯇ ꯑꯩꯈꯣꯏꯅ ꯇꯧꯈ꯭ꯔꯤꯁꯦ ꯀꯩꯀꯩ ꯇꯧꯈ꯭ꯔꯦ ꯍꯥꯏ ꯀꯥꯟꯗ, ꯉꯁꯥꯏꯒꯤ ꯃꯥꯔꯀꯦꯠꯁꯤꯅ ꯍꯥꯏꯒꯠꯂꯛꯑꯒ ꯁꯤꯒꯤ ꯀꯩꯅꯣꯁꯤꯡꯁꯦ, ꯃꯥꯒꯤ ꯔꯤꯖꯦꯛꯁꯟ ꯀꯣ, ꯔꯤꯖꯦꯛꯁꯟ ꯖꯣꯟ, ꯔꯤꯖꯦꯛꯁꯟ ꯖꯣꯟꯒꯤ ꯃꯇꯥꯡꯗ ꯍꯥꯏꯐꯦꯠ ꯈꯪꯈ꯭ꯔꯦ, ꯆꯥꯎꯔꯥꯛꯄ ꯑꯃ, ꯅꯠꯇ꯭ꯔꯥ? ꯔꯤꯖꯦꯛꯁꯟ ꯖꯣꯟꯁꯦ ꯑꯩꯈꯣꯏꯒꯤ ꯁꯤꯗ ꯏꯟꯗꯤꯀꯦꯇꯔꯁ ꯍꯥꯏꯅ ꯌꯥꯎꯔꯤꯀꯣ, ꯁ꯭ꯇꯗꯤꯁꯇ ꯆꯪꯉꯒ ꯏꯟꯗꯤꯀꯦꯇꯔꯁꯇ ꯁꯞꯄꯣꯔꯠ ꯑꯦꯟ ꯔꯦꯖꯤꯁꯇꯦꯟꯁ ꯀꯣ, ꯁꯞꯄꯣꯔꯠ ꯑꯦꯟ ꯔꯦꯖꯤꯁꯇꯦꯟꯁꯅꯁꯨ ꯑꯩꯈꯣꯏ ꯎꯕ ꯐꯪꯉꯦ, ꯅꯠꯇ꯭ꯔꯥ? ꯑꯇꯣꯞꯄ ꯑꯃꯅ ꯁꯞꯄꯣꯔꯠ ꯑꯦꯟ ꯔꯦꯖꯤꯁꯇꯦꯟꯁꯇ ꯅꯠꯇꯕ ꯀꯣ, ꯑꯩꯈꯣꯏꯅ ꯄ꯭ꯔꯤꯚꯤꯌꯁ ꯆꯥꯔꯠ ꯍꯤꯁꯇ꯭ꯔꯤꯁꯤꯗ ꯅꯩꯅꯔꯀꯥꯟꯗ ꯁ꯭ꯋꯥꯏꯁꯤꯗ ꯀꯩꯅꯣꯁꯦ ꯔꯤꯖꯦꯛꯁꯟ ꯖꯣꯟ ꯂꯥꯛꯄ ꯌꯥꯏ ꯍꯥꯏꯕꯒꯤ ꯑꯗꯨꯃꯥꯏꯅ ꯑꯦꯅꯥꯂꯥꯏꯁꯤꯁ ꯇꯧꯔꯒꯁꯨ ꯈꯪꯕ ꯉꯝꯃꯤ, ꯅꯠꯇ꯭ꯔꯥ? ꯑꯗꯨꯒꯤ ꯑꯦꯅꯥꯂꯥꯏꯁꯤꯁ ꯇꯧꯔꯒ ꯈꯪꯕꯗꯨꯅ ꯑꯩꯈꯣꯏꯅ ꯀꯔꯤꯅꯦ ꯍꯥꯏꯔꯦ? ꯗꯤꯃꯥꯟ ꯑꯦꯟ the supply zone ꯀꯣ, ꯌꯥꯅꯤꯀꯣ? ꯗꯤꯃꯥꯟ ꯑꯦꯟ ꯁꯄ꯭ꯂꯥꯏ ꯖꯣꯟ꯫ ꯗꯤꯃꯥꯟ ꯑꯦꯟ the supply ꯖꯣꯟꯁꯤꯗ ꯑꯃꯨꯛ ꯆꯪꯁꯤꯜꯂꯀꯥꯟꯗꯅꯦ, ꯍꯣꯜꯁꯦꯜ ꯄ꯭ꯔꯥꯏꯁ ꯑꯦꯔꯤꯌꯥ ꯑꯗꯨꯒ ꯔꯤꯇꯦꯜ ꯄ꯭ꯔꯥꯏꯁ ꯑꯦꯔꯤꯌꯥ ꯍꯥꯏꯅ ꯑꯃꯁꯨ ꯂꯩꯔꯤꯀꯣ꯫ ꯑꯗꯨꯅ ꯈꯔ ꯑꯦꯗꯚꯥꯟꯁ ꯑꯣꯏꯁꯤꯜꯂꯦ꯫ ꯑꯗꯣ ꯑꯩꯈꯣꯏ ꯅꯨꯃꯤꯗꯥꯡꯗ ꯄꯨꯡ 8ꯒꯤ ꯑꯩꯈꯣꯏꯒꯤ ꯄ꯭ꯔꯥꯏꯁ ꯑꯦꯛꯁꯟꯒꯤ ꯀ꯭ꯂꯥꯁꯇ ꯃꯦꯟ ꯑꯣꯏꯅ ꯑꯗꯨꯗ ꯅꯩꯅꯩꯀꯣ꯫ ꯍꯟꯗꯛꯇꯤ ꯄ꯭ꯔꯥꯏꯁ ꯑꯦꯛꯁꯟꯒꯤ ꯀ꯭ꯂꯥꯁꯁꯨ ꯃꯇꯝ ꯈꯔ ꯂꯦꯞꯄꯦ꯫ ꯑꯗꯣ ꯑꯩ ꯉꯁꯤꯗꯒꯤ ꯅꯠꯇ꯭ꯔꯒ ꯍꯌꯦꯡꯗꯒꯤ ꯄꯨꯔꯥ ꯍꯥꯟꯅꯒꯤꯗꯧꯅ ꯄꯨꯔꯥ ꯄꯨꯂꯞ ꯔꯤꯒꯨꯂꯔ ꯀ꯭ꯂꯥꯁ ꯁ꯭ꯇꯥꯔꯠ ꯇꯧꯔꯅꯤ ꯀꯣ꯫ ꯑꯣꯀꯦ, ꯑꯗꯣ ꯉꯁꯤ ꯑꯩꯈꯣꯏꯒꯤ ꯀ꯭ꯂꯥꯁꯁꯤꯗ ꯅꯩꯅꯗꯣꯏꯁꯦ ꯉꯁꯥꯏꯒꯤ ꯔꯤꯖꯦꯛꯁꯟ ꯀꯦꯟꯗꯜꯁꯤꯡꯁꯦ, ꯔꯤꯖꯦꯛꯁꯟ ꯀꯦꯟꯗꯜꯁꯤꯡꯁꯤꯅꯤ ꯃꯦꯟ ꯑꯣꯏꯅ ꯑꯩꯈꯣꯏꯅ ꯅꯩꯅꯔꯛꯇꯣꯏꯁꯦ꯫ ꯑꯗꯨ ꯔꯤꯖꯦꯛꯁꯟ ꯀꯦꯟꯗꯜꯁꯤꯡꯁꯤꯒꯤ ꯃꯔꯛꯇ ꯀꯣ, ꯃꯣꯔꯅꯤꯡ ꯁ꯭ꯇꯥꯔ, ꯏꯚꯤꯅꯤꯡ ꯁ꯭ꯇꯥꯔ ꯀꯣ, ꯖꯁ ꯏꯆꯝ ꯆꯝꯃꯤꯀꯣ꯫ ꯔꯤꯖꯦꯛꯁꯟ ꯀꯦꯟꯗꯜ ꯍꯥꯏꯔꯒ ꯌꯥꯝꯅ ꯀꯩꯅꯣꯝꯗ, ꯍꯥꯏꯗꯤ ꯇꯣꯉꯥꯟꯕ ꯁꯦꯟꯁ ꯑꯝꯗ ꯀꯩꯅꯣ ꯂꯩꯕ ꯅꯠꯇꯦ꯫ ꯀꯦꯟꯗꯜꯒꯤ ꯃꯥꯒꯤ ꯁ꯭ꯇ꯭ꯔꯛꯆꯔꯁꯤꯡꯁꯤꯅꯤ꯫ ꯁꯤꯗ ꯂꯩꯔꯤꯕ ꯀꯦꯟꯗꯜꯒꯤ ꯁ꯭ꯇ꯭ꯔꯛꯆꯔ ꯑꯝꯇ ꯃꯥꯟꯅꯗꯦ ꯅꯠꯇ꯭ꯔꯥ? ꯇꯣꯉꯥꯟ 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 ꯁ꯭ꯇ꯭ꯔꯛꯆꯔꯅꯤ꯫ ꯍꯥꯏꯔꯤꯕ ꯀꯦꯟꯗꯜꯁꯤꯡꯁꯤꯒꯤ ꯁ꯭ꯇ꯭ꯔꯛꯆꯔ ꯀꯩꯅꯣꯁꯤꯡꯁꯦ, ꯁꯤ ꯑꯩꯈꯣꯏꯅ ꯈꯤꯇꯪ ꯍꯦꯃꯔ ꯃꯥꯜꯂꯒꯅ ꯍꯦꯃꯔꯅꯦ ꯍꯥꯏꯕꯤꯕ, ꯑꯗꯩꯗꯤ ꯃꯣꯔꯅꯤꯡ ꯁ꯭ꯇꯥꯔ, ꯏꯚꯤꯅꯤꯡ ꯁ꯭ꯇꯥꯔ ꯀꯣ, ꯑꯗꯩꯗꯤ ꯑꯩꯈꯣꯏ ꯏꯪꯒꯜꯐꯤꯡ ꯀꯣ, ꯑꯗꯨꯃꯥꯏꯅ ꯃꯌꯥꯝ ꯑꯃ ꯀꯩꯅꯣꯗ ꯂꯩꯔꯤꯀꯣ꯫ ꯁꯤ ꯃꯌꯥꯝ ꯍꯦꯃꯔꯅꯤ ꯀꯣ, ꯍꯦꯃꯔ ꯁꯤꯗꯩ ꯀꯦꯟꯗꯜꯁꯦ, ꯍꯥꯏꯗꯤ ꯃꯥꯒꯤ ꯑꯩꯈꯣꯏꯅ ꯀꯦꯟꯗꯜ ꯑꯃ ꯂꯩꯔꯒꯗꯤ ꯀꯦꯟꯗꯜꯒꯤ ꯕꯣꯗꯤꯗꯤ ꯁꯤꯌꯣꯔ, ꯍꯥꯏꯗꯤ ꯀꯦꯟꯗꯜꯒꯤ ꯕꯣꯗꯤꯁꯤꯗꯤ ꯂꯩꯔꯅꯤ ꯅꯠꯇ꯭ꯔꯥ? ꯑꯇꯣꯞꯄ ꯂꯣꯋꯔꯒꯤ ꯁꯦꯗꯣ ꯂꯩ, ꯑꯞꯄꯔꯒꯤ ꯁꯦꯗꯣ ꯂꯩ꯫ ꯍꯦꯃꯔꯁꯤꯗ ꯀꯃꯥꯏꯅ ꯇꯧꯒꯦ ꯍꯥꯏ ꯀꯥꯟꯗ, ꯂꯣꯋꯔ ꯁꯦꯗꯣꯗꯤ ꯌꯥꯎꯕ, ꯑꯞꯄꯔ ꯁꯦꯗꯣ ꯌꯥꯎꯗꯕ꯫ ꯑꯞꯄꯔ ꯁꯦꯗꯣꯁꯦ ꯌꯥꯎꯔꯁꯨ ꯌꯥꯝꯅ ꯃꯃꯤꯡꯒꯤ ꯑꯣꯏꯅ ꯈꯤꯇꯪꯈꯛ ꯌꯥꯎꯕ ꯀꯣ꯫ ꯑꯗꯨꯒꯤ ꯍꯥꯏꯔꯤꯕ ꯀꯦꯟꯗꯜꯁꯤꯒꯤ ꯐꯣꯝꯁꯦ ꯑꯩꯈꯣꯏꯅ ꯍꯦꯃꯔ ꯍꯥꯏꯔ ꯈꯪꯅꯩꯀꯣ꯫ Hammer, lower shadow must be at least twice the size of the body length ꯍꯥꯏꯕ꯫ ꯃꯥꯒꯤ ꯂꯣꯋꯔꯒꯤ ꯀꯩꯅꯣꯁꯦ, ꯁꯦꯗꯣꯒꯤ ꯂꯦꯡꯁꯦ, ꯁꯤꯒꯤ ꯕꯣꯗꯤꯁꯤꯒꯤ ꯀꯣ, 2 ꯇꯥꯏꯝꯁ ꯀꯣ ꯑꯣꯏꯒꯗꯕꯅꯦꯕ, ꯅꯠꯇ꯭ꯔꯒ ꯃꯣꯔ ꯗꯦꯟ ꯑꯣꯏꯒꯗꯧꯕ꯫ ꯌꯥꯝꯗ꯭ꯔꯕꯗ 2 ꯇꯥꯏꯝꯁꯇꯤ ꯑꯣꯏꯒꯗꯕꯅꯦꯕ ꯃꯥꯒꯤ ꯁꯤꯒꯤ ꯕꯣꯗꯤꯒꯤ ꯂꯦꯡꯁꯦ꯫ ꯍꯦꯃꯔ ꯑꯩꯈꯣꯏꯒꯤ ꯃꯩꯇꯩꯂꯣꯟꯗ ꯍꯥꯏꯔꯒꯅ ꯅꯨꯡꯊꯪ ꯍꯥꯏꯕꯗꯨꯅꯦꯕ, ꯅꯠꯇ꯭ꯔꯥ? ꯑꯗꯣ ꯃꯥꯒꯤ ꯀꯂꯔꯁꯦ ꯔꯦꯗꯁꯨ ꯒ꯭ꯔꯤꯟꯁꯨ ꯂꯣꯏꯅ ꯁꯤꯗ ꯌꯦꯛꯑꯝꯃꯤꯁꯦ ꯀꯔꯤꯒꯤꯅꯣ ꯍꯥꯏꯔꯒꯗꯤ, ꯃꯥ ꯀꯂꯔꯗ ꯗꯤꯄꯦꯟ ꯇꯧꯗꯦꯕꯀꯣ꯫ ꯍꯦꯃꯔꯁꯦ ꯒ꯭ꯔꯤꯟ ꯑꯣꯏꯒꯦꯔꯥ, ꯔꯦꯗ ꯍꯦꯃꯔ ꯑꯣꯏꯒꯦꯔꯥ, ꯒ꯭ꯔꯤꯟ ꯍꯦꯃꯔ ꯑꯣꯏꯒꯦꯔꯥꯀꯣ, ꯃꯥꯒꯤ ꯄ꯭ꯂꯦꯁꯇꯣ, ꯍꯥꯏꯗꯤ ꯐꯣꯝ ꯇꯧꯔꯛꯏꯕ ꯃꯐꯝꯗꯣ ꯑꯗꯨꯗ ꯗꯤꯄꯦꯟ ꯇꯧꯋꯦꯕ ꯀꯣ꯫ ꯃꯥꯁꯦ ꯈꯔ ꯍꯦꯟꯅ ꯑꯩꯈꯣꯏꯗ ꯌꯥꯝꯅ ꯚꯦꯂꯨ ꯀꯣ, ꯌꯥꯝꯅ ꯚꯦꯂꯨ ꯋꯥꯡꯅ ꯀꯩꯅꯣ ꯇꯧꯕ, ꯍꯥꯏꯗꯤ ꯃꯥꯒꯤ ꯑꯦꯀꯨꯔꯦꯁꯤ ꯔꯦꯠꯁꯦ ꯌꯥꯝꯅ ꯋꯥꯡꯕ ꯍꯥꯏꯔꯒꯗꯤ ꯀꯗꯥꯏꯗ ꯐꯣꯝ ꯇꯧꯔꯒꯗꯤ ꯍꯦꯟꯒꯦ ꯍꯥꯏ ꯀꯥꯟꯗ, ꯉꯁꯥꯏ ꯑꯩꯈꯣꯏꯒꯤ ꯔꯤꯖꯦꯛꯁꯟ ꯖꯣꯟꯗꯣ, ꯔꯤꯖꯦꯛꯁꯟ ꯖꯣꯟꯁꯤꯗ ꯐꯣꯝ ꯇꯧꯔꯒꯗꯤ ꯃꯥꯒꯤ ꯑꯦꯀꯨꯔꯦꯁꯤ ꯔꯦꯠꯁꯦ ꯌꯥꯝꯅ ꯍꯥꯏ ꯑꯣꯏꯀꯣ꯫ ꯁꯦ, ꯁꯄꯣꯁ ꯑꯦꯛꯖꯥꯝꯄꯜ ꯑꯣꯏꯅ ꯁꯤꯗ ꯌꯦꯡꯁꯦ, ꯁꯤꯒꯤ ꯗꯥꯏꯒ꯭ꯔꯥꯝꯁꯤꯒꯤ ꯃꯇꯨꯡ ꯏꯟꯅꯀꯣ꯫ ꯃꯥꯔꯀꯦꯠꯁꯦ ꯗꯥꯎꯟ ꯇ꯭ꯔꯦꯟꯗ ꯂꯥꯛꯑꯦ, ꯁꯤꯗ ꯒ꯭ꯔꯤꯟ ꯀꯂꯔꯗ ꯑꯃ ꯌꯥꯎꯔꯤ ꯎꯏꯀꯣ ꯃꯌꯥꯝ, ꯁꯤꯁꯤꯅꯤ ꯍꯦꯃꯔ ꯍꯥꯏꯁꯦꯀꯣ꯫ ꯃꯥꯔꯀꯦꯠꯁꯦ ꯗꯥꯎꯟ ꯇ꯭ꯔꯦꯟꯗ ꯂꯥꯛꯑꯀꯥꯟꯗ ꯁꯤꯗꯩ ꯍꯦꯃꯔꯁꯦ ꯐꯣꯝ ꯇꯧꯔꯛꯑꯦꯕ, ꯒ꯭ꯔꯤꯟ ꯀꯂꯔꯅꯤ꯫ ꯁꯤꯗꯩ ꯔꯦꯗ ꯀꯂꯔ ꯐꯣꯝ ꯇꯧꯔꯛꯄꯁꯨ ꯌꯥꯏ ꯀꯣ, ꯀꯩꯁꯨ ꯀꯥꯏꯗꯦ, ꯁꯦꯝꯅꯤꯡꯕ ꯀꯂꯔ ꯑꯣꯏꯅꯤꯡꯕ ꯑꯣꯏꯁꯅꯨꯕ ꯀꯣ꯫ ꯑꯗꯨ ꯗꯥꯎꯟ ꯇ꯭ꯔꯦꯟꯗꯗꯤ ꯑꯌꯥꯝꯕꯅ ꯁꯨꯃꯥꯏꯅ ꯒ꯭ꯔꯤꯟꯗ ꯁꯦꯝꯃꯀꯥꯟꯗ ꯃꯊꯛꯂꯣꯝꯗ ꯀꯥꯒꯜꯂꯤꯀꯣ꯫ ꯀꯔꯤꯒꯤꯅꯣ ꯍꯥꯏꯔꯒꯗꯤ ꯑꯩꯈꯣꯏꯅ ꯀꯦꯟꯗꯜ ꯁ꯭ꯇꯤꯛꯀꯤ ꯅꯩꯅꯔꯛꯄ ꯃꯇꯝꯗꯁꯨ ꯀꯩꯗꯧꯋꯦ? ꯑꯩꯈꯣꯏꯅ ꯀꯦꯟꯗꯜ ꯁ꯭ꯇꯤꯛꯀꯤ ꯅꯩꯅꯔꯛꯄ ꯃꯇꯝꯗ ꯁꯄꯣꯁ ꯁꯦ ꯍꯦꯃꯔꯁꯦ ꯁꯤ ꯒ꯭ꯔꯤꯟ ꯀꯂꯔꯅꯤ ꯍꯥꯏꯔꯁꯦꯕ ꯀꯣ꯫ ꯁꯤꯗ ꯇꯧꯈ꯭ꯔꯤꯁꯦ ꯀꯩꯅꯣ? ꯃꯥꯔꯀꯦꯠꯁꯦ ꯐꯥꯔꯁꯇ ꯁ꯭ꯋꯥꯏꯗꯒꯤ ꯑꯣꯄꯟ ꯇꯧꯔꯛꯑꯦ, ꯃꯈꯥꯗ ꯀꯨꯝꯊꯔꯨꯔꯦ, ꯀꯣ, ꯀꯨꯝꯊꯔꯨꯔꯦ꯫ ꯑꯗꯨꯗꯒꯤ ꯁ꯭ꯋꯥꯏꯗ ꯁꯦꯂꯔꯁꯤꯡꯅ ꯑꯃꯨꯛꯀ ꯑꯃꯨꯛ ꯕꯌꯥꯔꯁꯤꯡꯅ ꯏꯟꯈꯠꯂꯦ, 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 ꯑꯗꯨꯒ ꯁꯤꯗ ꯀ꯭ꯂꯣꯖꯤꯡ ꯄꯤꯈꯤꯕꯅꯦꯕ ꯀꯣ꯫ ꯁꯤꯅ ꯍꯥꯏꯕꯗꯤ ꯃꯤꯟꯁ ꯁꯤꯒꯤ ꯀꯦꯟꯗꯜ 5 ꯃꯤꯅꯠꯁꯀꯤ ꯀꯦꯟꯗꯜꯒꯤ ꯑꯣꯏꯒꯦꯔꯥ, 1 ꯑꯋꯥꯔꯁꯀꯤ ꯑꯣꯏꯒꯦꯔꯥ, ꯅꯪꯒꯤ ꯀꯩꯅꯣꯗꯨꯒꯤ ꯃꯇꯨꯡ ꯏꯟꯅ, ꯍꯥꯏꯔꯤꯕ ꯀꯩꯅꯣꯗꯨꯒꯤ ꯃꯇꯨꯡ ꯏꯟꯅ ꯁꯤꯒꯤ ꯍꯦꯃꯔꯁꯤꯗ ꯍꯥꯏꯔꯤꯁꯦ ꯀꯔꯤꯅꯣ ꯍꯥꯏꯔꯒꯗꯤ ꯃꯥꯔꯀꯦꯠꯁꯦ ꯕꯌꯥꯔꯅ ꯗꯣꯃꯤꯅꯦꯠ ꯇꯧꯋꯦ ꯍꯥꯏꯕꯅꯦꯕ ꯀꯣ꯫ ꯐꯥꯔꯁꯇ ꯁꯤꯗ ꯑꯣꯄꯟ ꯇꯧꯔꯒ ꯃꯈꯥꯗ ꯁꯨꯃꯥꯏꯅ ꯀꯨꯝꯃꯨꯔꯒ, ꯀꯨꯝꯃꯨꯔꯦ, ꯁꯤ ꯐꯥꯎꯕ ꯀꯨꯝꯃꯨꯔꯦ, ꯑꯃꯨꯛ ꯀꯥꯈꯠꯂꯒ ꯁꯤꯗ ꯀ꯭ꯂꯣꯖꯤꯡ ꯄꯤꯕꯅꯦꯕ ꯀꯣ꯫ ꯁꯤꯗ ꯀ꯭ꯂꯣꯖꯤꯡ ꯄꯤꯕ ꯍꯥꯏꯁꯦ ꯃꯥꯒꯤ ꯀꯦꯟꯗꯜꯒꯤ ꯐꯣꯝꯁꯦ ꯌꯦꯛꯎ ꯍꯥꯏꯔꯒꯗꯤ ꯉꯁꯥꯏ ꯁꯤꯗ ꯑꯣꯄꯟ ꯇꯧꯔꯦ ꯅꯠꯇ꯭ꯔꯥ, ꯁꯤꯗ ꯀ꯭ꯂꯣꯖꯤꯡ ꯄꯤꯔꯦ ꯀꯣ꯫ ꯑꯗꯨꯗꯤ ꯁꯤ ꯃꯥꯏ ꯀꯦꯟꯗꯜ ꯕꯣꯗꯤ ꯑꯣꯏꯔꯅꯤ꯫ ꯑꯗꯨꯒ ꯃꯈꯥꯗ ꯀꯨꯝꯃꯨꯔꯒ ꯀꯥꯈꯠꯂꯛꯏꯕ ꯖꯒꯥꯁꯤꯅ ꯃꯥꯒꯤ ꯂꯋꯥꯔ ꯁꯦꯗꯣ ꯑꯣꯏꯗꯣꯏꯅꯦꯕ꯫ ꯌꯥꯅꯤꯀꯣ? ꯑꯗꯨꯅ ꯃꯈꯥ ꯐꯥꯎꯁꯦ ꯃꯥꯁꯦ ꯁꯦꯂꯔꯁꯤꯡꯁꯤꯅ ꯉꯝꯅꯅꯕ ꯃꯈꯥꯗ ꯏꯟꯊꯔꯨꯔꯒ ꯃꯊꯛꯇ ꯑꯃꯨꯛ ꯕꯌꯥꯔꯅ ꯑꯃꯨꯛ ꯏꯟꯈꯠꯂꯛꯑꯒ ꯉꯁꯥꯏ ꯃꯥꯒꯤ ꯑꯣꯄꯅꯤꯡ ꯑꯣꯏꯔꯤꯕ ꯄꯣꯏꯟꯗꯣ ꯑꯗꯨꯗꯒꯤ ꯍꯦꯟꯒꯠꯈ꯭ꯔꯒ ꯃꯊꯛꯇ ꯀꯥꯈꯠꯂꯒ ꯁꯤꯗ ꯀ꯭ꯂꯣꯖꯤꯡ ꯄꯤꯕꯅꯦꯕ ꯀꯣ꯫ ꯑꯗꯨꯅ ꯇꯥꯛꯄꯗꯤ ꯁꯤꯒꯤ ꯀꯦꯟꯗꯜꯁꯤꯒꯤ ꯑꯣꯏꯅ ꯌꯦꯡꯉꯛꯑꯒꯗꯤ ꯕꯌꯥꯔꯅ ꯗꯣꯃꯤꯅꯦꯠ ꯇꯧꯋꯦ ꯍꯥꯏꯕꯅꯦꯕꯀꯣ꯫ ꯑꯗꯨꯅ ꯅꯦꯛꯁꯇꯁꯨ ꯃꯥꯁꯦ, ꯅꯦꯛꯁꯇꯁꯨ ꯃꯥꯔꯀꯦꯠꯀꯤ ꯇ꯭ꯔꯦꯟꯁꯦ ꯃꯊꯛꯂꯣꯝꯗ ꯀꯥꯔꯛꯄ ꯌꯥꯏ ꯍꯥꯏꯕꯗꯨꯅꯦꯕ꯫ ꯑꯗꯨ ꯂꯨꯔꯤꯁꯤꯅ ꯉꯁꯥꯏꯒꯤ ꯁꯤꯒꯤ ꯍꯦꯃꯔꯁꯤꯗꯤ ꯄꯨꯡꯁꯦꯝꯗ ꯁꯦꯝꯃꯛꯄ ꯌꯥꯏꯀꯣ ꯃꯌꯥꯝ꯫ ꯁꯤꯗꯁꯨ ꯍꯦꯃꯔ ꯑꯃ ꯌꯥꯎꯏꯀꯣ꯫ ꯑꯗꯨꯏꯗꯤ ꯑꯇꯩ ꯑꯇꯩꯗꯁꯨ ꯌꯦꯡꯕꯤꯌꯣ ꯀꯣ, ꯍꯦꯃꯔ꯫ ꯁ꯭ꯋꯥꯏꯗꯁꯨ ꯌꯥꯎꯔꯤ ꯀꯣ꯫ ꯍꯦꯃꯔꯕꯨ ꯁꯦꯝꯃꯒꯗꯤ ꯃꯥꯔꯀꯦꯠꯁꯦ ꯑꯞ ꯇ꯭ꯔꯦꯟꯗ ꯂꯥꯛꯀꯗ꯭ꯔꯥ ꯍꯥꯏꯔꯒꯗꯤ ꯂꯥꯛꯑꯣꯏꯀꯣ꯫ ꯃꯥꯏ ꯑꯟꯁꯔꯗꯤ ꯅꯣꯅꯤ ꯀꯣ꯫ ꯑꯗꯣ ꯀꯔꯝꯕ ꯃꯇꯝꯗ ꯍꯦꯃꯔ ꯁꯦꯝꯃꯒ ꯃꯥꯔꯀꯦꯠꯁꯦ ꯃꯥꯒꯤ ꯇ꯭ꯔꯦꯟ ꯆꯦꯟꯖ ꯇꯧꯔꯛꯇꯣꯏꯅꯣ ꯍꯥꯏꯕꯅꯦꯕ꯫ ꯑꯩꯈꯣꯏꯅ ꯔꯤꯖꯦꯛꯁꯟ ꯀꯦꯟꯗꯜꯁ ꯍꯥꯏꯔꯤꯁꯤꯁꯨ ꯀꯩꯒꯤꯅꯣ ꯍꯥꯏꯔꯒꯗꯤ ꯃꯥꯔꯀꯦꯠꯀꯤ ꯇ꯭ꯔꯦꯟꯁꯦ ꯗꯥꯎꯟ ꯇ꯭ꯔꯦꯟꯗ ꯂꯥꯛꯑꯝꯃꯦ, ꯔꯤꯖꯦꯛꯁꯟ ꯀꯦꯟꯗꯜ ꯑꯃ ꯐꯣꯝ ꯇꯧꯔꯦ, ꯁꯤꯗ ꯍꯦꯃꯔ ꯐꯣꯝ ꯇꯧꯔꯛꯑꯀꯥꯟꯗ ꯃꯥꯒꯤ ꯇ꯭ꯔꯦꯟ ꯗꯥꯎꯟꯗ ꯂꯥꯛꯑꯝꯕꯁꯦ ꯑꯞ ꯂꯣꯝꯗ ꯀꯥꯈꯤꯕꯩꯅꯦꯕ ꯀꯣ꯫ ꯁꯤꯒꯤ ꯔꯤꯖꯦꯛꯁꯟ ꯀꯦꯟꯗꯜꯅꯤ ꯍꯥꯏꯔꯤꯕ ꯉꯁꯥꯏꯒꯤ ꯍꯦꯃꯔꯁꯦ ꯁꯤꯗ ꯐꯣꯝ ꯇꯧꯔꯦ꯫ ꯐꯣꯝ ꯇꯧꯔꯀꯥꯟꯗ ꯃꯥꯒꯤ ꯀꯩꯅꯣꯁꯦ ꯀꯔꯤꯅꯣ ꯍꯥꯏꯔꯒꯗꯤ, ꯍꯥꯏꯗꯤ ꯑꯩꯈꯣꯏꯒꯤ ꯑꯦꯟꯇ꯭ꯔꯤ ꯄꯣꯏꯟ ꯀꯣ, ꯀꯗꯥꯏꯗ ꯂꯩꯒꯅꯤ ꯍꯥꯏꯔꯒꯗꯤ ꯗꯥꯎꯟ ꯇ꯭ꯔꯦꯟꯗ ꯂꯥꯛꯑꯝꯃꯦ, ꯁꯤꯗꯩ ꯍꯦꯃꯔ ꯑꯃ ꯐꯣꯝ ꯇꯧꯔꯦ꯫ ꯑꯗꯨꯒꯤ ꯃꯇꯨꯡꯗ ꯍꯦꯃꯔꯁꯤꯒꯤ ꯃꯥꯒꯤ ꯍꯥꯏꯁꯦ, ꯀꯦꯟꯗꯜ ꯑꯃꯒꯤ ꯍꯥꯏ ꯑꯦꯟ ꯂꯣ ꯂꯩꯀꯣ꯫ ꯀꯦꯟꯗꯜꯁꯤꯒꯤ ꯍꯥꯏꯁꯤꯒꯤ ꯃꯊꯛꯁꯤꯗ ꯀꯦꯟꯗꯜ ꯑꯃꯅ ꯀ꯭ꯂꯣꯖꯤꯡ ꯄꯤꯔꯕ ꯀꯣ, ꯀ꯭ꯂꯣꯖꯤꯡ ꯄꯤꯔꯕ, ꯑꯗꯨ ꯅꯦꯛꯁꯀꯤ ꯀꯦꯟꯗꯜꯗꯣ ꯑꯗꯨꯗ ꯑꯦꯟꯇ꯭ꯔꯤ ꯇꯧꯕꯤꯌꯨ ꯍꯥꯏꯕꯅꯦꯕ, ꯌꯥꯝ ꯁꯦꯡꯅ ꯍꯥꯏꯔꯒꯗꯤ꯫ ꯍꯥꯏꯗꯤ, ꯍꯣꯏ꯫ ꯍꯦꯃꯔ ꯊꯣꯛꯄꯒꯤ ꯃꯇꯥꯡꯁꯦ, ꯇꯥꯏꯝ ꯐ꯭ꯔꯦꯝꯁꯦ, ꯃꯥꯒꯤ ꯂꯩꯗꯅ, 3 ꯃꯤꯅꯤꯠ, 5 ꯃꯤꯅꯤꯠ, ꯀꯔꯝꯕꯅ ꯍꯦꯟꯅ ꯆꯥꯟꯅꯒꯦ ꯍꯥꯏꯕꯗꯣ ꯍꯥꯏꯐꯦꯠꯇꯪ ꯄꯟꯕꯤꯔꯝꯃꯣ, ꯁꯥꯔ꯫ ꯑꯦꯅꯤ ꯇꯥꯏꯝ ꯐ꯭ꯔꯦꯝꯗ ꯌꯥꯒꯅꯤꯀꯣ꯫ ꯑꯩꯒꯤ ꯇꯥꯏꯝ ꯐ꯭ꯔꯦꯝꯗꯣ ꯑꯩꯒꯤꯅꯤ꯫ ꯑꯩꯅ 5 ꯃꯤꯅꯠꯁꯇ ꯇ꯭ꯔꯦꯗ ꯇꯧꯔꯤꯉꯩꯗ ꯍꯦꯃꯔ ꯐꯣꯔꯝ ꯇꯧꯔꯛꯑꯦꯕ꯫ 10 ꯃꯤꯅꯠꯁꯇ ꯇ꯭ꯔꯦꯗ ꯇꯧꯕ ꯃꯤꯅ ꯅꯠꯇ꯭ꯔꯒ 15ꯗ ꯇꯧꯕ ꯃꯤꯅ ꯅꯠꯇ꯭ꯔꯒ 1 ꯑꯋꯥꯔꯁꯇ ꯇꯧꯕ ꯃꯤꯅ ꯃꯥꯒꯤ ꯀꯩꯅꯣꯗꯨꯗ ꯍꯦꯃꯔ ꯐꯣꯔꯝ ꯇꯧꯔꯝꯕ ꯌꯥꯏ, ꯇꯧꯔꯝꯗꯕꯁꯨ ꯌꯥꯏ꯫ ꯌꯥꯅꯤꯀꯣ? ꯀꯩꯒꯤꯅꯣ ꯍꯥꯏꯔꯒꯗꯤ, ꯍꯥꯏꯗꯤ 5 ꯃꯤꯅꯠꯁꯇ ꯇ꯭ꯔꯦꯗ ꯇꯧꯕ ꯃꯁꯤꯡꯗꯨꯒꯨꯝ, ꯍꯥꯏꯗꯤ ꯅꯝꯕꯔ ꯑꯣꯐ ꯇ꯭ꯔꯦꯗꯁ ꯀꯣ, ꯏꯟ 5 ꯃꯤꯅꯠꯁꯇꯨꯒ ꯅꯝꯕꯔ ꯑꯣꯐ ꯇ꯭ꯔꯦꯗꯁ ꯏꯟ ꯀꯩꯅꯣꯗꯨꯒ, 30 ꯃꯤꯅꯠꯁꯇꯨꯒ ꯑꯅꯤꯗꯣ ꯃꯥꯟꯅꯔꯝꯗꯕꯁꯨ ꯌꯥꯏ ꯀꯣ꯫ ꯑꯗꯨꯅ ꯑꯦꯅꯤ ꯇꯥꯏꯝ ꯐ꯭ꯔꯦꯝꯗ ꯋꯥꯔꯛ ꯇꯧꯒꯅꯤꯀꯣ꯫ ꯑꯗꯨꯒ ꯅꯪꯒꯤ ꯇꯥꯏꯝ ꯐ꯭ꯔꯦꯝ ꯗꯤꯐ꯭ꯔꯦꯟ ꯑꯣꯏꯕꯅꯤꯅ, 1 ꯑꯋꯥꯔꯒꯤ ꯆꯥꯔꯠꯇ ꯉꯁꯥꯏꯒꯤ ꯍꯦꯃꯔ ꯐꯣꯔꯝ ꯇꯧꯔꯝꯕꯁꯨ ꯌꯥꯏ, ꯇꯧꯔꯝꯗꯕꯁꯨ ꯌꯥꯏ꯫ ꯑꯗꯣ ꯅꯪꯒꯤ 5 ꯃꯤꯅꯠꯁꯇ ꯇꯧꯔꯦꯅ ꯂꯧꯔꯁꯦꯕ꯫ 5 ꯃꯤꯅꯠꯁꯇ ꯇꯧꯕꯅꯤꯅ 5 ꯃꯤꯅꯠꯁꯀꯤ ꯀꯩꯅꯣꯗꯣ, ꯑꯗꯨꯗ ꯂꯥꯛꯏꯕ ꯍꯦꯃꯔꯗꯣ ꯅꯪꯒꯤꯅꯦꯕ꯫ ꯇꯧꯕꯇꯕꯨ ꯃꯥꯁꯦ ꯉꯁꯥꯏ ꯑꯩꯅ ꯍꯥꯏꯈꯤꯕꯗꯣ, ꯑꯩꯈꯣꯏꯒꯤ ꯃꯥꯒꯤ ꯐꯣꯔꯝ ꯇꯧꯔꯛꯏꯕ ꯄ꯭ꯂꯦꯁꯇꯣ, ꯃꯐꯝꯗꯣ, ꯑꯗꯨ ꯌꯥꯝ ꯏꯝꯄꯣꯔꯇꯦꯟ ꯑꯣꯏꯀꯣ꯫ ꯑꯗꯣ ꯍꯧꯖꯤꯛꯅ ꯂꯥꯛꯈꯤꯕꯗꯣ ꯀꯥꯏꯗꯅꯣ? ꯁꯤꯗꯅꯤ ꯀꯣ꯫ ꯁꯤ ꯑꯩ ꯀ꯭ꯂꯤꯌꯥꯔ ꯇꯧꯊꯣꯛꯀꯦꯀꯣ, ꯑꯝꯇꯪ ꯀ꯭ꯂꯤꯌꯥꯔ ꯇꯧꯊꯣꯛꯀꯦ꯫ ꯑꯗꯨꯒ ꯍꯧꯖꯤꯛꯀꯤ ꯅꯪ ꯍꯥꯏꯗꯣ 5 ꯃꯤꯅꯠꯁꯇ ꯑꯣꯟꯊꯣꯛꯁꯦꯕꯀꯣ꯫ ꯁ꯭ꯋꯥꯏ ꯆꯥꯔꯠꯁꯤꯗ 5 ꯃꯤꯅꯠꯁꯇ ꯑꯣꯟꯊꯣꯛꯁꯤ꯫ ꯁꯤ ꯉꯔꯥꯡꯒꯤ ꯀꯦꯟꯗꯜꯅꯤ, 1 ꯗꯦꯅꯤ ꯍꯧꯖꯤꯛꯀꯤ ꯀꯩꯅꯣꯁꯦꯀꯣ꯫ ꯑꯩꯒꯤ ꯇꯥꯏꯝ ꯐ꯭ꯔꯦꯝꯁꯦ 1 ꯗꯦꯒꯤ ꯇꯥꯏꯝ ꯐ꯭ꯔꯦꯝꯅꯤ꯫ ꯉꯔꯥꯡꯒꯤ ꯀꯦꯟꯗꯜꯅꯤ, ꯑꯗꯨꯛꯀꯤ ꯃꯇꯤꯛ ꯆꯥꯎꯅ ꯃꯈꯥꯗ ꯆꯤꯡꯊꯈꯔꯦ, ꯌꯥꯝꯅ ꯊꯥꯖꯗꯅ ꯀꯣ꯫ ꯅꯍꯥꯟ ꯑꯩꯈꯣꯏꯅ ꯑꯦꯅꯥꯂꯥꯏꯁꯤꯁ ꯇꯧꯕ ꯃꯇꯝꯗ ꯖꯁ ꯍꯥꯏꯅꯈ꯭ꯔꯤꯁꯦ, ꯁꯤꯗ ꯑꯩꯈꯣꯏꯒꯤ ꯍꯦꯠ ꯁꯣꯜꯖꯔ ꯐꯣꯔꯝ ꯇꯧꯔꯛꯑꯦ, ꯃꯥꯔꯀꯦꯠꯁꯦ ꯗꯥꯎꯟꯂꯣꯝꯗ ꯂꯥꯛꯄ ꯌꯥꯏ ꯍꯥꯏꯕꯅꯦꯕ꯫ ꯑꯗꯣ ꯁꯤꯃꯛ ꯌꯥꯝ ꯆꯥꯎꯅ ꯍꯦꯛꯇ ꯈꯨꯗꯛꯇ ꯁꯤꯒꯤ ꯂꯥꯏꯟꯁꯤ ꯌꯧꯒꯅꯤ ꯍꯥꯏꯕꯗꯤ ꯀꯅꯥꯝꯇꯅ ꯊꯥꯖꯗꯦꯕ꯫ ꯁꯤꯗꯒꯤꯅ ꯁꯤꯐꯥꯎꯒꯤ ꯒꯦꯞꯁꯤꯗꯤ ꯌꯥꯝ ꯁꯥꯡꯉꯤꯕ ꯅꯠꯇ꯭ꯔꯥ? ꯑꯗꯣ ꯁꯤ ꯒꯦꯞꯁꯦ ꯉꯔꯥꯡ ꯄꯨꯂꯞ ꯐꯤꯜ ꯇꯧꯁꯤꯟꯈꯤꯕꯅꯦꯕ ꯇꯧꯔꯤꯁꯦ ꯀꯣ꯫ ꯑꯗꯣ ꯁꯤꯃ ꯂꯩꯔꯦ꯫ ꯑꯗꯨꯒ ꯍꯧꯖꯤꯛ ꯑꯩꯈꯣꯏ ꯁꯤꯗ ꯇꯥꯏꯝ ꯐ꯭ꯔꯦꯝ ꯑꯣꯟꯊꯣꯔꯛꯁꯤꯀꯣ꯫ ꯁꯤꯗ ꯑꯗꯨꯝ ꯌꯦꯡꯉꯨꯀꯣ꯫ ꯉꯁꯥꯏꯒꯤ ꯅꯪꯒꯤ 1 ꯗꯦꯒꯤ ꯀꯦꯟꯗꯜꯗꯗꯤ ꯁꯤꯅꯤ, ꯍꯦꯃꯔ ꯅꯠꯇꯦ ꯅꯠꯇ꯭ꯔꯥ? ꯑꯗꯣ ꯑꯩ 5 ꯃꯤꯅꯠꯁꯇ ꯑꯣꯟꯊꯣꯔꯛꯑꯗꯤ ꯑꯁꯤꯒꯤ 1 ꯗꯦꯒꯤ ꯃꯅꯨꯡꯁꯤꯗ 5 ꯃꯤꯅꯠꯁ ꯀꯦꯟꯗꯜꯗ ꯍꯦꯃꯔ ꯃꯌꯥꯝ ꯑꯃ ꯌꯥꯎꯔꯛꯄꯁꯨ ꯌꯥꯏꯑꯕ, ꯌꯥꯎꯔꯛꯇꯕꯁꯨ ꯌꯥꯏꯀꯣ꯫ ꯍꯦꯃꯔ, ꯁꯤꯒꯤ ꯃꯔꯛꯇ ꯍꯦꯃꯔꯒꯨꯝꯕ ꯌꯥꯎꯕ꯭ꯔꯥ ꯌꯦꯡꯁꯤꯕ ꯀꯣ꯫ ꯊꯣꯏꯗꯣꯛꯄ ꯎꯕ ꯐꯪꯗꯦ ꯅꯠꯇ꯭ꯔꯥ? ꯑꯗꯨꯒ ꯄꯤꯟ ꯕꯥꯔ ꯑꯃꯗꯤ ꯌꯥꯎꯔꯤ꯫ ꯄꯤꯟ ꯕꯥꯔꯁꯤꯗꯤ ꯍꯣꯔꯦꯟ ꯑꯩ ꯄꯤꯟ ꯕꯥꯔꯒꯤ ꯀ꯭ꯂꯥꯁ ꯃꯊꯪꯒꯤ ꯀꯩꯅꯣꯗ ꯌꯦꯡꯁꯤꯀꯣ꯫ ꯉꯔꯥꯡꯒꯤ ꯅꯤꯐꯇꯤꯒꯤ ꯆꯥꯔꯠꯇꯨꯗ 3 ꯃꯤꯅꯠꯁꯇ ꯗꯥꯎꯟ ꯇ꯭ꯔꯦꯟꯁꯦ ꯄꯨꯔꯥ ꯂꯥꯁ ꯐꯥꯎ ꯆꯠꯂꯝꯃꯒ ꯈ꯭ꯋꯥꯏ ꯑꯔꯣꯏꯕꯗ 3 ꯃꯤꯅꯠꯁꯇ ꯍꯦꯃꯔ ꯑꯃ ꯊꯣꯛꯑꯦ, ꯑꯗꯨꯒ ꯀꯥꯞꯄꯦ꯫ ꯑꯗꯨꯗꯣ ꯍꯦꯃꯔ ꯑꯣꯏꯒꯗꯕ꯭ꯔꯥ ꯑꯝꯇ ꯌꯦꯡꯕꯤꯌꯨ꯫ 3 ꯃꯤꯅꯠꯁꯇ? ꯑꯣꯀꯦ꯫ ꯈ꯭ꯋꯥꯏ ꯑꯔꯣꯏꯕꯒꯤꯗ ꯑꯞ ꯀꯥꯔꯛꯄꯩꯁꯦ꯫ ꯌꯦꯡꯁꯤꯀꯣ꯫ ꯑꯣꯀꯦ꯫ ꯑꯧ, ꯁꯤꯗꯩꯁꯤ ꯍꯦꯃꯔꯅꯦ ꯍꯥꯏꯕ ꯑꯗꯨꯝ ꯌꯥꯔꯦ꯫ ꯀꯣ, ꯁꯤꯒꯤ ꯑꯁꯤꯅ ꯈꯤꯇꯪ ꯇꯦꯜ ꯈꯔ ꯌꯥꯎꯋꯤ ꯅꯠꯇ꯭ꯔꯥ? ꯇꯦꯜ ꯌꯥꯎꯔꯒꯁꯨ ꯁꯤꯁꯨ ꯑꯩꯈꯣꯏꯅ ꯍꯦꯃꯔꯅꯦ ꯂꯧꯕ ꯌꯥꯏ, ꯑꯗꯨꯒ ꯑꯁꯦꯡꯕ ꯍꯦꯃꯔꯗꯤ ꯁꯤꯗꯩꯁꯤ ꯑꯣꯏꯗꯣꯏꯅꯦꯕ ꯀꯣ꯫ ꯑꯗꯨ ꯁꯤꯁꯤꯗ ꯉꯁꯥꯏꯒꯤ ꯃꯥꯔꯀꯦꯠꯇ ꯑꯣꯏꯅ ꯉꯁꯥꯏ ꯍꯥꯏꯈꯤꯕꯗꯣ, ꯁꯤꯒꯤ ꯃꯥꯔꯀꯦꯠꯁꯤꯗ ꯇꯧꯈ꯭ꯔꯤꯁꯦ ꯀꯔꯤꯅꯣꯕ? ꯁꯤꯒꯤ 5 ꯃꯤꯅꯠꯁꯀꯤ ꯀꯦꯟꯗꯜꯒꯤ ꯃꯅꯨꯡꯁꯤꯗ, ꯁꯤꯒꯤ 5 ꯃꯤꯅꯠꯁꯀꯤ ꯀꯦꯟꯗꯜꯒꯤ ꯃꯅꯨꯡꯁꯤꯗ ꯇꯧꯈ꯭ꯔꯤꯁꯦ, ꯑꯣꯄꯟꯁꯤ ꯁ꯭ꯋꯥꯏꯗ ꯇꯧꯔꯦ ꯅꯠꯇ꯭ꯔꯥ? ꯁꯤꯗ ꯌꯦꯛꯀꯦꯀꯣ ꯗ꯭ꯔꯣ꯫ ꯁꯤꯗ ꯑꯣꯄꯟ ꯇꯧꯔꯦ꯫ ꯑꯩꯈꯣꯏꯅ ꯀꯩꯅꯣꯁꯦ, ꯑꯩꯅ ꯁꯤꯗ ꯀꯦꯟꯗꯜꯗ ꯌꯥꯝꯅ ꯃꯇꯝ ꯆꯪꯅ ꯁꯨꯝ, ꯍꯥꯏꯗꯤ, ꯉꯥꯡ ꯉꯥꯡꯉ ꯂꯩꯔꯤꯁꯦ ꯀꯔꯤꯒꯤꯅꯣ ꯍꯥꯏꯔꯒꯗꯤ, ꯑꯩꯈꯣꯏꯅ ꯏꯪꯂꯤꯁ ꯇꯝꯃꯛꯄ ꯃꯇꯝꯗ ABCD ꯍꯥꯟꯅ ꯇꯝꯃꯛꯏ ꯅꯠꯇ꯭ꯔꯥ? ABCꯁꯦ, ABCD ꯐꯖꯅ ꯈꯪꯉ ꯃꯇꯨꯡꯗ ꯏꯕ ꯄꯥꯕ ꯍꯩꯔꯒ ꯃꯊꯪ ꯃꯊꯪ ꯂꯥꯛꯏꯅꯦꯕ꯫ ꯑꯗꯨꯃꯥꯏꯅ ꯇꯧꯔꯒ ꯅꯪꯅ ꯇꯦꯛꯅꯤꯀꯦꯜ ꯑꯦꯅꯥꯂꯥꯏꯁꯤꯁꯁꯦ ꯍꯩꯒꯦ ꯍꯥꯏꯔꯗꯤ ꯀꯦꯟꯗꯜꯒꯤ ꯏꯁꯇ꯭ꯔꯛꯆꯔꯁꯦ ꯐꯖꯅ ꯍꯥꯟꯅ ꯃꯃꯨꯠ ꯇꯥꯅ ꯈꯪꯕ ꯑꯃ ꯗꯔꯀꯥꯔ ꯑꯣꯏꯕ꯫ ꯍꯦꯃꯔꯅꯦ ꯍꯥꯏꯔꯒ ꯖꯁ ꯍꯦꯃꯔ ꯍꯥꯏꯗꯤ ꯁꯨꯃꯥꯏꯅ ꯇꯧꯏ ꯍꯥꯏꯔꯒꯗꯤ, ꯍꯦꯃꯔ ꯍꯥꯏꯔꯒꯗꯤ ꯑꯉꯥꯡ ꯑꯃꯗ ꯍꯥꯏꯔꯁꯨ ꯅꯨꯡꯊꯪꯗꯤ ꯁꯤꯗ ꯂꯩꯔꯦ, ꯁꯨꯃꯥꯏꯅ ꯇꯧꯏ ꯑꯗꯨꯝ ꯍꯥꯏꯔꯛꯀꯅꯤ ꯀꯣ꯫ ꯑꯗꯣ ꯁꯤꯒꯤ ꯐꯣꯝꯁꯦ 5 ꯃꯤꯅꯠꯁꯤꯗ ꯀꯃꯥꯏꯅ ꯐꯣꯝ ꯇꯧꯔꯛꯏꯅꯣ ꯍꯥꯏꯕꯗꯨꯅꯦꯕ ꯑꯩꯈꯣꯏꯅ ꯑꯟꯗꯔꯁꯇꯦꯟ ꯇꯧꯗꯣꯏꯁꯤꯅ ꯀꯣ꯫ ꯑꯗꯣ ꯁꯤꯒꯤ ꯒ꯭ꯔꯤꯟ ꯀꯂꯔꯒꯤ ꯀꯦꯟꯗꯜꯁꯦ ꯌꯦꯡꯁꯦ, ꯃꯥꯒꯤ ꯃꯄꯥ ꯆꯞ ꯆꯥꯅ ꯑꯩ ꯁꯤꯗ ꯗ꯭ꯔꯣ ꯇꯧꯔꯛꯀꯦ꯫ ꯁꯤꯗ ꯁ꯭ꯇꯥꯔꯠ ꯇꯧꯔꯦꯀꯣ, ꯁ꯭ꯇꯥꯔꯠ ꯇꯧꯔꯦ꯫ ꯑꯗꯨꯒꯤ ꯃꯇꯨꯡꯗ ꯃꯥꯁꯦ ꯍꯥꯏꯗꯔꯨꯔꯦ, ꯀꯗꯥꯏꯐꯥꯎ? ꯁꯤꯐꯥꯎ ꯍꯥꯏꯗꯔꯨꯔꯦ ꯂꯧꯔꯁꯤ꯫ ꯑꯗꯩꯗꯤ ꯑꯃꯨꯛ ꯀꯣ, ꯁꯤ ꯍꯥꯏꯊꯔꯛꯄ ꯍꯥꯏꯁꯦ ꯀꯩꯅꯣ? ꯁꯦꯂꯔꯅ ꯗꯣꯃꯤꯅꯦꯠ ꯇꯧꯔꯒ ꯃꯈꯥꯗ ꯄꯨꯊꯔꯛꯏꯅꯤ꯫ ꯁ꯭ꯋꯥꯏꯗ ꯑꯃꯨꯛ ꯕꯌꯥꯔ ꯑꯃꯨꯛ ꯊꯦꯡꯅꯔꯒ ꯕꯌꯥꯔꯁꯤꯡꯗ ꯏꯟꯈꯠꯂꯛꯑꯦ꯫ ꯏꯟꯈꯠꯂꯒ, ꯏꯟꯈꯠꯂꯒ ꯑꯥꯕ ꯀꯥꯔꯨꯔꯦ ꯀꯣ꯫ ꯀꯥꯔꯨꯔꯒ ꯑꯃꯨꯛ ꯀꯩꯗꯧꯔꯦ? ꯁꯦꯂꯔꯅ ꯑꯃꯨꯛ ꯅꯝꯊꯔꯛꯑꯒ ꯀꯣ, ꯁ꯭ꯋꯥꯏꯗ ꯀ꯭ꯂꯣꯖꯤꯡ ꯄꯤꯕꯅꯦꯕ ꯁꯤ ꯀꯦꯟꯗꯜꯁꯦ꯫ ꯑꯗꯨꯒ ꯃꯥꯒꯤ ꯐꯨꯜ ꯏꯁꯇ꯭ꯔꯛꯆꯔꯗꯤ ꯁꯤꯗ ꯑꯣꯄꯟ ꯇꯧꯔꯦ, ꯁꯤꯗ ꯀ꯭ꯂꯣꯖ ꯇꯧꯔꯦ ꯀꯣ, ꯁꯤꯃ ꯂꯩꯔꯦ꯫ ꯃꯊꯛꯇ ꯀꯥꯔꯨꯕꯁꯤꯅ ꯑꯞꯄꯔ ꯇ꯭ꯔꯦꯟꯅꯤ, ꯃꯈꯥꯗ ꯀꯨꯝꯃꯨꯕꯁꯤꯅ ꯂꯣꯋꯔ ꯀꯣ, ꯁꯤꯅꯦꯕ ꯇꯥꯈ꯭ꯔꯤꯁꯦ꯫ ꯁꯤꯗ ꯁꯤꯒꯤ ꯀ꯭ꯂꯣꯖꯤꯡ ꯄꯤꯔꯝꯗꯥꯏꯁꯤꯗ ꯁꯦꯂꯔꯅ ꯏꯟꯊꯕ ꯑꯃ ꯌꯥꯎꯔꯛꯏ ꯉꯥꯏꯍꯥꯛꯇꯪ ꯅꯠꯇ꯭ꯔꯥ? ꯑꯗꯣ ꯅꯦꯛꯁꯀꯤ ꯀꯦꯟꯗꯜꯁꯦ ꯑꯣꯄꯟ ꯃꯊꯛꯇꯒꯤ ꯇꯧꯔꯛꯑꯦꯕ ꯔꯦꯠꯇ ꯀꯣ꯫ ꯔꯦꯠꯇ ꯑꯣꯄꯟ ꯇꯧꯔꯦ, ꯃꯈꯥꯗ ꯏꯟꯊꯔꯨꯔꯦ, ꯑꯥꯕ ꯀꯨꯝꯃꯨꯔꯦ꯫ ꯀꯨꯝꯃꯨꯔꯀꯥꯟꯗ ꯑꯩꯗꯤ ꯑꯃꯨꯛ ꯕꯌꯥꯔꯁꯤꯡꯅ ꯑꯃꯨꯛ ꯏꯟꯈꯠꯂꯒ ꯁꯤꯗ ꯀ꯭ꯂꯣꯖꯤꯡ ꯄꯤꯕꯅꯦꯕ꯫ ꯑꯗꯨꯅ ꯀ꯭ꯂꯣꯖꯤꯡꯅ ꯃꯊꯛꯇ ꯊꯪꯉꯒ, ꯑꯣꯄꯟꯅ ꯃꯊꯛꯇ ꯊꯪꯉꯒ ꯀ꯭ꯂꯣꯖꯤꯡꯅ ꯃꯈꯥꯗ ꯑꯣꯏꯔꯕꯅꯤꯅ ꯁꯤꯁꯦ ꯔꯦꯠ ꯀꯦꯟꯗꯜ ꯐꯣꯝ ꯇꯧꯈꯤꯕꯀꯣ꯫ ꯑꯣꯀꯦ, ꯑꯗꯣ ꯍꯧꯖꯤꯛꯁꯦ ꯁꯤꯗ ꯔꯦꯠ ꯀꯦꯟꯗꯜꯁꯦ ꯐꯣꯝ ꯇꯧꯈ꯭ꯔꯦ ꯀꯣ, ꯔꯦꯠ ꯀꯦꯟꯗꯜ ꯐꯣꯝ ꯇꯧꯔꯦ꯫ ꯑꯗꯣ ꯁꯤꯁꯦ ꯑꯩ ꯍꯦꯃꯔꯅꯦꯅ ꯉꯁꯥꯏꯒꯤ ꯍꯦꯃꯔꯗꯨꯅꯦ ꯂꯧꯔꯁꯤ, ꯍꯦꯃꯔꯁꯨ ꯍꯦꯃꯔꯅꯤꯀꯣ꯫ ꯁꯤꯒꯤ ꯍꯦꯃꯔꯁꯦ ꯂꯩꯔꯦꯕ ꯁꯤꯗ꯫ ꯃꯥꯒꯤ ꯍꯥꯏ ꯀꯣ, ꯑꯗꯨꯒ ꯃꯥꯒꯤ ꯂꯣ ꯀꯣ, ꯍꯥꯏꯒ ꯂꯣꯒ꯫ ꯑꯩꯅ ꯁꯤꯗ ꯃꯥꯔꯀꯦꯠꯇ ꯁꯤꯒꯤ ꯉꯁꯥꯏꯒꯤ ꯍꯦꯃꯔꯁꯦ ꯂꯥꯛꯑꯀꯥꯟꯗ ꯑꯩꯅ ꯀꯗꯥꯏꯗꯒꯤ ꯑꯦꯟꯇ꯭ꯔꯤ ꯇꯧꯗꯣꯏꯅꯣ ꯍꯥꯏꯔꯒꯗꯤ ꯀꯣ, ꯀꯅꯥꯒꯨꯝꯕ ꯑꯣꯖꯥ ꯈꯔꯅ ꯍꯥꯏꯔꯛꯀꯅꯤ ꯉꯁꯥꯏꯒꯤ ꯁꯤꯒꯤ ꯅꯪꯒꯤ ꯍꯥꯏꯁꯦ ꯁꯤ ꯍꯦꯟꯒꯠꯂꯀꯥꯟꯗ ꯀꯣ, ꯁꯤꯗ ꯑꯦꯟꯇ꯭ꯔꯤ ꯇꯧꯕꯤꯌꯨ ꯍꯥꯏꯅ ꯀꯣ, ꯑꯗꯨꯒ ꯃꯈꯥꯒꯤꯁꯤꯗꯅ ꯁ꯭ꯇꯣꯞ ꯂꯣꯁ ꯊꯝꯃꯣ ꯍꯥꯏꯔꯛꯑꯅꯦꯕ꯫ ꯑꯣꯀꯦ, ꯀꯩꯁꯨ ꯀꯥꯏꯗꯦ, ꯑꯗꯨꯁꯨ ꯆꯨꯝꯃꯤꯀꯣ꯫ ꯑꯗꯣ ꯔꯤꯛꯁ ꯈꯤꯇꯪꯈꯛ ꯀꯩꯅꯣ ꯂꯩꯀꯣ, ꯔꯤꯛꯁ ꯈꯤꯇꯪ ꯂꯩ꯫ ꯑꯗꯣ ꯑꯩꯒꯤ ꯑꯣꯏꯅꯗꯤ ꯑꯩꯅ ꯃꯌꯥꯝꯗ ꯍꯥꯏꯗꯣꯏꯁꯦ, ꯁꯤꯒꯤ ꯀꯦꯟꯗꯜꯁꯦ, ꯁꯤꯁꯤꯅ ꯍꯥꯏꯗꯤ ꯅꯪꯒꯤ ꯁꯤꯒꯤ ꯍꯥꯏꯁꯤꯗ, ꯑꯩꯒꯤ ꯍꯦꯃꯔꯁꯤꯒꯤ ꯍꯥꯏꯁꯦ, ꯁꯤꯗ ꯃꯥꯒꯤ ꯍꯥꯏꯁꯦ ꯍꯦꯟꯒꯠꯂꯒ ꯀꯦꯟꯗꯜ ꯑꯃꯅ ꯕ꯭ꯔꯦꯛ ꯑꯥꯎꯠ ꯄꯤꯔꯒ ꯀ꯭ꯂꯣꯖꯤꯡ ꯄꯤꯔꯕ ꯀꯣ, ꯀ꯭ꯂꯣꯖꯤꯡ ꯄꯤꯔꯕ, ꯑꯗꯨꯒꯤ ꯅꯦꯛꯁꯇ, ꯀ꯭ꯂꯣꯖꯤꯡ ꯄꯤꯔꯕ ꯃꯇꯨꯡꯗ ꯑꯗꯨꯒꯤ ꯅꯦꯛꯁꯇ ꯉꯁꯥꯏꯒꯤ ꯁꯤꯒꯤ ꯍꯦꯃꯔꯗꯨꯒꯤ ꯍꯥꯏꯗꯨꯒꯤ ꯃꯊꯛꯇ ꯀꯦꯟꯗꯜ ꯑꯃ ꯑꯣꯄꯟ ꯇꯧꯔꯒ ꯀꯣ, ꯑꯣꯄꯟ ꯇꯧꯔꯒ ꯐꯣꯝ ꯇꯧꯔꯛꯑꯒꯗꯤ ꯍꯥꯏꯔꯤꯕ ꯀꯦꯟꯗꯜꯗꯨꯅ ꯒ꯭ꯔꯤꯟꯗ ꯍꯥꯏꯗꯤ ꯑꯞ ꯇ꯭ꯔꯦꯟꯗ ꯂꯥꯛꯑꯒꯗꯤ ꯑꯦꯟꯇ꯭ꯔꯤ ꯇꯧꯕꯤꯌꯣꯕ꯫ ꯑꯦꯟꯇ꯭ꯔꯤ ꯇꯧꯕꯁꯤꯁꯨ ꯅꯪꯅ ꯆꯞ ꯆꯥꯕ ꯑꯦꯟꯇ꯭ꯔꯤꯁꯦ ꯀꯗꯥꯏꯗ ꯂꯧꯒꯦ ꯍꯥꯏꯔꯒꯗꯤ, ꯀꯗꯥꯏꯗ ꯂꯧꯒꯅꯤ ꯍꯥꯏ ꯀꯥꯟꯗ, ꯄ꯭ꯔꯤꯚꯤꯌꯁꯀꯤ ꯀꯦꯟꯗꯜꯗꯣ ꯑꯗꯨꯒꯤ ꯍꯥꯏꯗꯨꯗ ꯂꯧꯔꯁꯨ ꯌꯥꯏ, ꯅꯠꯇ꯭ꯔꯒꯅ ꯁꯤꯗ ꯇꯆ ꯇꯧꯗꯅ ꯃꯥꯁꯦ ꯑꯣꯄꯟ ꯇꯧꯔꯛꯑꯦ, ꯃꯊꯛꯂꯣꯝꯗ ꯀꯥꯈꯠꯂꯕꯅꯤꯅ ꯁꯤꯗ ꯑꯗꯨꯝ ꯗꯥꯏꯔꯦꯛ ꯑꯦꯟꯇ꯭ꯔꯤ ꯇꯧꯁꯤꯜꯂꯁꯨ ꯌꯥꯏ ꯀꯣ꯫ ꯁꯤꯗ ꯑꯦꯟꯇ꯭ꯔꯤ ꯇꯧꯁꯤꯟꯕ ꯃꯇꯝꯗ ꯍꯥꯏ ꯔꯤꯛꯁꯇꯣ ꯈꯤꯇꯪꯈꯛ ꯅꯦꯝꯃꯦ ꯍꯥꯏꯕꯅꯤꯀꯣ ꯑꯩꯅ ꯍꯥꯏꯅꯤꯡꯉꯤꯁꯦ꯫ ꯑꯗꯣ ꯁꯤꯗꯒꯤ ꯑꯦꯟꯇ꯭ꯔꯤ ꯇꯧꯔꯛꯄ ꯌꯥꯏ, ꯁꯤꯗꯒꯤ ꯑꯦꯟꯇ꯭ꯔꯤ ꯇꯧꯕꯗ ꯔꯤꯁꯛ ꯈꯔ ꯋꯥꯡꯉꯦ, ꯑꯗꯨꯒ ꯅꯪꯒꯤ ꯔꯤꯋꯥꯔꯗꯇꯤ ꯌꯥꯝ ꯐꯪꯒꯅꯤ ꯀꯣ꯫ ꯑꯦꯅꯤ ꯕꯤꯖꯤꯅꯦꯁ ꯅꯠꯇ꯭ꯔꯒ ꯑꯦꯅꯤ ꯊꯕꯛ ꯈꯨꯗꯤꯡꯃꯛꯇ ꯌꯦꯡꯉꯣꯕ, ꯑꯩꯅ ꯔꯤꯁꯛ ꯆꯥꯎꯅ ꯂꯧꯔꯒꯗꯤ ꯔꯤꯋꯥꯔꯗ ꯆꯥꯎꯅ ꯐꯪꯉꯤ, ꯔꯤꯁꯛ ꯆꯥꯎꯅ ꯂꯧꯔꯀꯥꯟꯗ ꯃꯥꯡꯉꯒꯅ ꯌꯥꯝ ꯃꯥꯡꯉꯤ ꯅꯠꯇ꯭ꯔꯥ? ꯑꯗꯨꯒ ꯔꯤꯁꯛꯇꯣ ꯈꯔ ꯅꯦꯝꯅ ꯂꯧꯔꯒꯅ ꯔꯤꯋꯥꯔꯗꯇꯣ ꯈꯔ ꯅꯦꯝꯃꯦ꯫ ꯑꯣꯀꯦ, ꯏꯪꯒꯜꯐꯤꯡ, ꯀꯩꯅꯣ ꯌꯦꯡꯃꯤꯟꯅꯁꯤ꯫ ꯏꯪꯒꯜꯐꯤꯡꯁꯤꯗ ꯕꯤꯌꯥꯔꯤꯁ ꯏꯪꯒꯜꯐꯤꯡ ꯍꯥꯏꯕ ꯑꯃ ꯂꯩ, ꯑꯗꯨꯒ ꯕꯨꯂꯤꯁ ꯏꯪꯒꯜꯐꯤꯡ ꯍꯥꯏꯕ ꯑꯃ ꯂꯩ ꯀꯣ꯫ ꯕꯤꯌꯥꯔꯤꯁ ꯏꯪꯒꯜꯐꯤꯡꯁꯤꯅ ꯀꯩꯗꯧꯒꯦ ꯍꯥꯏ ꯀꯥꯟꯗ, ꯃꯥꯔꯀꯦꯠꯁꯦ ꯑꯞ ꯇ꯭ꯔꯦꯟꯗ ꯂꯥꯛꯑꯒ ꯕꯤꯌꯥꯔꯤꯁ ꯏꯪꯒꯜꯐꯤꯡꯁꯦ ꯐꯣꯔꯝ ꯇꯧꯔꯛꯑꯒꯗꯤ ꯗꯤꯔꯦꯛꯁꯟꯁꯦ ꯃꯥꯅ ꯃꯥꯔꯀꯦꯠꯀꯤ ꯏꯁꯇ꯭ꯔꯛꯆꯔꯁꯦ ꯆꯦꯟꯖ ꯇꯧꯍꯜꯂꯛꯄ ꯌꯥꯕ ꯑꯗꯨꯒꯨꯝꯕ ꯀꯩꯅꯣꯅꯤꯀꯣ꯫ ꯔꯤꯖꯦꯛꯁꯟ ꯀꯦꯟꯗꯜꯅꯤ, ꯀꯦꯟꯗꯜ ꯑꯅꯤ ꯄꯨꯜꯂꯒ ꯐꯣꯔꯝ ꯇꯧꯕꯅꯤ ꯀꯣ꯫ ꯕꯨꯂꯤꯁ ꯏꯪꯒꯜꯐꯤꯡꯁꯤꯅ, ꯕꯨꯂꯤꯁ ꯍꯥꯏꯕꯁꯤ ꯑꯗꯨꯝ ꯈꯪꯉꯦ ꯅꯠꯇ꯭ꯔꯥ? ꯕꯨꯂꯤꯁ ꯍꯥꯏꯔꯒꯗꯤ ꯑꯞ ꯇ꯭ꯔꯦꯟꯗ ꯑꯣꯏꯗꯣꯏꯅꯤ꯫ ꯗꯥꯎꯟ ꯇ꯭ꯔꯦꯟꯗ ꯂꯥꯛꯑꯝꯕ ꯃꯥꯔꯀꯦꯠꯁꯦ ꯉꯁꯥꯏꯒꯤ ꯀꯩꯅꯣꯁꯤꯅ ꯑꯩꯈꯣꯏꯒꯤ ꯕꯨꯂꯤꯁ ꯏꯪꯒꯜꯐꯤꯡꯁꯦ ꯐꯣꯔꯝ ꯇꯧꯔꯕ ꯃꯇꯨꯡꯗ ꯃꯥꯔꯀꯦꯠꯁꯦ ꯃꯥꯒꯤ ꯏꯁꯇ꯭ꯔꯛꯆꯔꯁꯦ ꯆꯦꯟꯖ ꯇꯧꯔꯛꯄ ꯉꯝꯕ ꯑꯗꯨꯒꯨꯝꯕ ꯀꯦꯟꯗꯜꯅꯦ ꯃꯣꯏꯁꯦꯀꯣ꯫ ꯑꯗꯣ ꯍꯥꯏꯔꯤꯕ bullish engulfing and bearish engulfing candle ꯏꯁꯇ꯭ꯔꯛꯆꯔꯁꯦ ꯀꯃꯥꯏꯅ ꯇꯧꯕꯅꯣ ꯌꯦꯡꯁꯦ꯫ ꯀꯦꯟꯗꯜ ꯏꯁꯇ꯭ꯔꯛꯆꯔꯁꯦ ꯀꯃꯥꯏꯅ ꯇꯧꯒꯦ ꯍꯥꯏ ꯀꯥꯟꯗ, ꯀꯦꯟꯗꯜ ꯑꯅꯤꯅ ꯐꯣꯔꯝ ꯇꯧꯗꯣꯏꯅꯤꯀꯣ꯫ ꯃꯥꯔꯀꯦꯠꯁꯦ ꯗꯥꯎꯟ ꯇ꯭ꯔꯦꯟꯗ ꯂꯥꯛꯏꯕ ꯃꯥꯔꯀꯦꯠꯁꯤꯗ ꯀꯣ, ꯑꯩꯁꯦ ꯀꯔꯤꯅꯣ? ꯕꯤꯌꯥꯔꯤꯁꯅꯤꯀꯣ꯫ ꯃꯥꯔꯀꯦꯠꯁꯦ ꯑꯞ ꯇ꯭ꯔꯦꯟꯗ ꯂꯥꯛꯄ ꯃꯥꯔꯀꯦꯠꯅꯤ꯫ ꯑꯞ ꯇ꯭ꯔꯦꯟꯗ ꯂꯥꯛꯑꯀꯥꯟꯗ ꯒ꯭ꯔꯤꯟ ꯀꯦꯟꯗꯜ ꯃꯆꯥ ꯑꯃ ꯐꯣꯔꯝ ꯇꯧꯔꯦ꯫ ꯃꯆꯥ ꯍꯥꯏꯁꯤ ꯑꯗꯨꯝ ꯆꯥꯎꯔꯝꯕꯁꯨ ꯌꯥꯏꯀꯣ꯫ ꯑꯗꯨꯒ ꯍꯥꯏꯔꯤꯕ ꯀꯦꯟꯗꯜꯁꯦ, ꯁꯤꯒꯤ ꯅꯦꯛꯁ ꯀꯦꯟꯗꯜꯁꯦ, ꯁꯤꯁꯦ ꯔꯦꯗ ꯀꯦꯟꯗꯜ ꯑꯆꯧꯕ ꯑꯃ ꯑꯣꯏꯕ, ꯍꯥꯏꯗꯤ ꯃꯥꯒꯤ ꯕꯣꯗꯤꯒꯤ ꯃꯅꯨꯡꯁꯤꯗ ꯃꯥꯁꯦ ꯏꯪꯒꯜꯐ ꯇꯧꯁꯤꯟꯕ, ꯀꯚꯔ ꯇꯧꯁꯤꯟꯕ, ꯅꯠꯇ꯭ꯔꯒꯅ ꯃꯥꯒꯤ ꯍꯥꯏ ꯑꯦꯟ ꯂꯣ ꯀꯣ, ꯍꯥꯏꯔꯤꯕ ꯔꯦꯗ ꯀꯦꯟꯗꯜꯁꯤꯒꯤ ꯃꯥꯒꯤ ꯍꯥꯏꯒ ꯂꯣꯒꯁꯦ, ꯁꯤꯒꯤ ꯃꯔꯛꯁꯤꯗ, ꯃꯅꯨꯡꯁꯤꯗ ꯉꯁꯥꯏ ꯒ꯭ꯔꯤꯟ ꯀꯦꯟꯗꯜꯁꯦ ꯂꯩꯕ ꯑꯣꯏꯒꯗꯧꯕ ꯀꯣ꯫ ꯍꯥꯏꯔꯤꯕ ꯀꯦꯟꯗꯜꯁꯤꯒꯤ ꯐꯣꯔꯝ ꯑꯁꯤꯒꯤ ꯏꯁꯇ꯭ꯔꯛꯆꯔꯁꯦ ꯂꯥꯛꯑꯒꯗꯤ ꯑꯩꯈꯣꯏꯅ ꯃꯥꯁꯦ ꯕꯤꯌꯥꯔꯤꯁ ꯏꯪꯒꯜꯐꯤꯡ ꯍꯥꯏꯅ ꯈꯪꯅꯩꯕ ꯀꯣ꯫ ꯕꯤꯌꯥꯔꯤꯁ ꯏꯪꯒꯜꯐꯤꯡ ꯍꯥꯏꯅ ꯈꯪꯅꯩ꯫ ꯕꯤꯌꯥꯔꯤꯁ ꯏꯪꯒꯜꯐꯤꯡꯁꯦ ꯐꯣꯔꯝ ꯇꯧꯔꯛꯑꯒꯗꯤ ꯀꯣ, ꯐꯣꯔꯝ ꯇꯧꯔꯛꯑꯒꯗꯤ ꯁꯤꯗ ꯂꯥꯛꯏꯁꯦ ꯀꯩꯅꯣ? ꯃꯥꯔꯀꯦꯠꯁꯦ ꯑꯞ ꯇ꯭ꯔꯦꯟ ꯂꯥꯛꯑꯀꯥꯟꯗ ꯕꯤꯌꯥꯔꯤꯁ ꯏꯪꯒꯜꯐꯤꯡꯁꯦ ꯐꯣꯔꯝ ꯇꯧꯔꯛꯑꯒꯗꯤ ꯑꯩꯈꯣꯏꯅ ꯌꯦꯡꯗꯣꯏꯁꯦ ꯐꯥꯔꯁꯇ ꯑꯩꯈꯣꯏꯅ ꯊꯤꯗꯣꯏꯁꯦ ꯀꯩꯅꯣ? ꯑꯩꯒꯤ ꯑꯦꯟꯇ꯭ꯔꯤ ꯄꯣꯏꯟꯠꯁꯦ ꯀꯗꯥꯏꯗ ꯑꯣꯏꯗꯣꯏꯅꯣ ꯍꯥꯏꯅ ꯊꯤꯗꯣꯏꯅꯦꯕ꯫ ꯀꯣ꯫ ꯍꯥꯟꯅ ꯑꯩꯈꯣꯏꯅ ꯀ꯭ꯂꯥꯁ ꯇꯧꯔꯛꯄꯗ ꯅꯨꯡꯇꯤꯒꯤ ꯑꯩ ꯑꯗꯨꯝ ꯍꯥꯏꯀꯣ, ꯑꯩꯈꯣꯏ right entry and the right exit most important partꯅꯦꯅ ꯑꯩꯈꯣꯏꯒꯤ ꯁ꯭ꯇꯣꯛ ꯃꯥꯔꯀꯦꯠꯁꯤꯗꯀꯣ꯫ ꯑꯗꯨꯅ ꯁꯤꯗꯁꯨ ꯁꯤ ꯐꯣꯔꯝ ꯇꯧꯔꯛꯑꯦ꯫ ꯑꯩꯒꯤ ꯉꯁꯥꯏꯒꯤ ꯑꯦꯟꯇ꯭ꯔꯤ ꯄꯣꯏꯟꯠꯁꯦ ꯀꯗꯥꯏꯗ ꯑꯣꯏꯗꯣꯏꯅꯣ ꯍꯥꯏ ꯀꯥꯟꯗ ꯑꯩꯒꯤ ꯔꯦꯗ ꯀꯦꯟꯗꯜ ꯑꯆꯧꯕꯗꯣ, ꯑꯗꯨꯒꯤ ꯂꯣꯁꯦ ꯍꯦꯟꯗꯣꯔꯛꯄꯗ ꯑꯩꯒꯤ ꯑꯦꯟꯇ꯭ꯔꯤ ꯌꯦꯡꯒꯅꯤ, ꯑꯗꯨꯒ ꯍꯥꯏꯁꯤꯅ ꯑꯩꯒꯤ ꯁ꯭ꯇꯣꯞ ꯂꯣꯁ ꯑꯣꯏꯒꯅꯦꯕ ꯀꯣ꯫ ꯁꯤꯒꯤ ꯑꯣꯄꯣꯖꯤꯠꯇ ꯕꯨꯂꯤꯁ ꯏꯪꯒꯜꯐꯤꯡ, ꯉꯁꯥꯏꯒꯤ ꯁꯤꯗ ꯒ꯭ꯔꯤꯟ ꯀꯦꯟꯗꯜ ꯑꯣꯏꯔꯝꯕꯗꯨ ꯃꯥꯔꯀꯦꯠꯁꯦ ꯗꯥꯎꯟ ꯂꯥꯛꯑꯦ, ꯁꯤꯗ ꯔꯦꯗ ꯃꯆꯥ ꯑꯃ ꯁꯦꯝꯃꯦ, ꯑꯗꯨꯒ ꯒ꯭ꯔꯤꯟ ꯑꯆꯧꯕ ꯑꯃ ꯁꯦꯝꯃꯦ ꯀꯣ꯫ ꯒ꯭ꯔꯤꯟꯁꯤꯒꯤ ꯃꯅꯨꯡꯁꯤꯗ ꯔꯦꯗꯁꯦ ꯂꯩꯗꯣꯏꯅꯤ꯫ ꯑꯗꯨ ꯑꯣꯏꯇꯥꯔꯗꯤ ꯑꯗꯨꯗꯩꯗꯤ ꯑꯃꯨꯛꯀ ꯉꯁꯥꯏ ꯒ꯭ꯔꯤꯟꯁꯤꯗꯒꯤ ꯃꯥꯒꯤ ꯍꯥꯏꯁꯤꯗꯒꯤ ꯕ꯭ꯔꯦꯛꯑꯥꯎꯠ ꯄꯤꯔꯀꯥꯟꯗ ꯑꯩꯒꯤ ꯑꯦꯟꯇ꯭ꯔꯤ ꯄꯣꯏꯟꯠ ꯊꯤꯔꯅꯤ ꯀꯣ꯫ ꯑꯗꯨꯒ ꯑꯩꯒꯤ ꯁ꯭ꯇꯣꯞ ꯂꯣꯁꯅ ꯒ꯭ꯔꯤꯟ ꯀꯦꯟꯗꯜꯗꯨꯒꯤ ꯂꯣꯗ ꯑꯣꯏꯒꯅꯤ꯫ ꯌꯥꯅꯤꯀꯣ ꯃꯌꯥꯝ? ꯑꯗꯣ ꯍꯧꯖꯤꯛ ꯑꯩꯈꯣꯏ ꯆꯥꯔꯠꯇ ꯑꯃꯨꯛ ꯂꯥꯛꯁꯦꯕ꯫ ꯏꯪꯒꯜꯐꯤꯡꯒꯤꯀꯣ, ꯏꯪꯒꯜꯐꯤꯡꯅꯦ꯫ ꯍꯥꯏꯗꯤ ꯃꯥꯁꯦ ꯕꯤꯌꯥꯔꯤꯁ ꯏꯪꯒꯜꯐꯤꯡ ꯑꯣꯏꯕ ꯌꯥꯏ, ꯑꯗꯨꯒ ꯕꯨꯂꯤꯁ ꯏꯪꯒꯜꯐꯤꯡ ꯑꯣꯏꯕ ꯌꯥꯏ꯫ ꯑꯣꯏꯅꯤꯡꯕ ꯑꯣꯏꯁꯅꯨ꯫ ꯁꯤꯗ ꯑꯩꯈꯣꯏ ꯑꯐꯪꯕ ꯀꯩꯅꯣꯝꯗ ꯌꯦꯡꯁꯤꯀꯣ꯫ ꯏꯪꯒꯜꯐꯤꯡ, ꯕꯨꯂꯤꯁ ꯏꯪꯒꯜꯐꯤꯡ, ꯕꯤꯌꯥꯔꯤꯁ ꯏꯪꯒꯜꯐꯤꯡ ꯑꯃꯈꯛꯇꯪ ꯂꯩꯔꯝꯃꯨꯗ꯫ 15 ꯃꯤꯅꯠꯁꯀꯤ ꯆꯥꯔꯠ ꯀꯣ꯫ ꯕꯨꯂꯤꯁ ꯏꯪꯒꯜꯐꯤꯡ, ꯕꯤꯌꯥꯔꯤꯁ ꯏꯪꯒꯜꯐꯤꯡ꯫ ꯁꯤꯗ ꯏꯪꯒꯜꯐꯤꯡ ꯑꯃꯗꯤ ꯂꯩꯔꯦ, ꯑꯗꯣ ꯈꯤꯇꯪ ꯀꯩꯅꯣ ꯇꯧꯕ ꯋꯥꯠꯂꯦ꯫ ꯁꯤꯗꯁꯨ ꯂꯩꯔꯦ ꯀꯣ꯫ ꯑꯗꯨꯒ ꯂꯩꯕꯗꯤ ꯌꯥꯝ ꯂꯩꯔꯦ, ꯑꯗꯣ ꯑꯩꯅ ꯈꯤꯇꯪ ꯍꯥꯏꯗꯤ ꯑꯦꯛꯖꯥꯝꯄꯜ ꯄꯤꯕꯗ ꯅꯨꯡꯉꯥꯏꯗꯧꯕ ꯀꯣ, ꯀꯩꯅꯣꯝꯈꯛ ꯊꯤꯔꯛꯀꯦ ꯈꯔ ꯍꯦꯟꯅ꯫ ꯉꯁꯥꯏꯒꯤ ꯑꯩꯅ ꯕꯨꯂꯤꯁ ꯏꯪꯒꯜꯐꯤꯡ, ꯕꯤꯌꯥꯔꯤꯁ ꯏꯪꯒꯜꯐꯤꯡ ꯍꯥꯏꯔꯤꯁꯤꯡꯁꯦ ꯀꯩꯅꯣꯗ, ꯁꯤꯗ ꯑꯃ ꯐꯖꯕ ꯑꯃ ꯐꯣꯔꯝ ꯇꯧꯔꯦꯀꯣ, ꯌꯦꯡꯁꯤ꯫ ꯁꯤꯗꯩꯁꯤ ꯌꯦꯡꯁꯦ ꯃꯌꯥꯝ꯫ ꯁꯤꯗꯒꯤ ꯀꯦꯟꯗꯜꯁꯦ, ꯁꯤ ꯀꯦꯟꯗꯜ ꯑꯅꯤꯁꯤꯅꯤ꯫ ꯁꯤ ꯀꯦꯟꯗꯜ ꯑꯅꯤꯁꯦ ꯀꯔꯤ ꯏꯪꯒꯜꯐꯤꯡ ꯑꯣꯏꯗꯣꯏꯅꯣ ꯃꯌꯥꯝ ꯑꯝꯇ ꯍꯥꯏꯕꯤꯔꯛꯑꯣ꯫ ꯔꯦꯗꯀ ꯒ꯭ꯔꯤꯟꯒꯅꯤ꯫ ꯀꯅꯥꯅꯣ ꯑꯝꯇ ꯍꯥꯏꯕꯤꯔꯛꯎꯅꯦ꯫ ꯕꯨꯂꯤꯁ ꯏꯪꯒꯜꯐꯤꯡ ꯑꯣꯏꯗꯣꯏ ꯅꯠꯇ꯭ꯔꯣ? ꯑꯧ, ꯕꯨꯂꯤꯁ ꯏꯪꯒꯜꯐꯤꯡ ꯑꯣꯏꯗꯣꯏꯅꯤ, ꯆꯨꯝꯃꯤꯀꯣ꯫ ꯀꯃꯥꯏꯅ ꯑꯣꯏꯗꯣꯏꯅꯣ ꯍꯥꯏ ꯀꯥꯟꯗ ꯁꯤꯒꯤ ꯒ꯭ꯔꯤꯟ ꯀꯦꯟꯗꯜꯁꯤ ꯁꯤꯗ ꯍꯥꯏ ꯂꯩꯔꯦ ꯅꯠꯇ꯭ꯔꯥ? ꯑꯗꯩꯗꯤ ꯑꯃꯨꯛ ꯒ꯭ꯔꯤꯟ ꯀꯦꯟꯗꯜꯁꯤꯒꯤ ꯂꯣꯁꯤꯗ ꯂꯩꯔꯦ꯫ ꯁꯤꯗ ꯑꯗꯨꯝ ꯗ꯭ꯔꯣ ꯇꯧꯔꯣꯁꯦ꯫ ꯃꯥꯒꯤ ꯂꯣꯁꯤꯗ ꯂꯩꯔꯦ, ꯃꯥꯒꯤ ꯍꯥꯏꯁꯤꯗ ꯂꯩꯔꯦ ꯀꯣ꯫ ꯑꯗꯨꯒ ꯁꯤ ꯒ꯭ꯔꯤꯟ ꯀꯦꯟꯗꯜꯁꯤꯅ ꯁꯤꯒꯤ ꯔꯦꯗ ꯀꯦꯟꯗꯜꯁꯤ ꯄꯨꯔꯥ ꯏꯪꯒꯜꯐꯤꯡ ꯇꯧꯔꯤꯅꯦꯕ ꯀꯣ꯫ ꯑꯇꯣꯞꯄ ꯑꯃꯗꯅ ꯃꯥꯔꯀꯦꯠꯀꯤ ꯇ꯭ꯔꯦꯟ ꯌꯦꯡꯉꯒꯗꯤ ꯃꯥꯔꯀꯦꯠꯁꯦ ꯄꯨꯔꯥ ꯁꯤꯗ ꯗꯥꯎꯟꯗ ꯂꯥꯛꯄꯅꯦꯕ꯫ ꯗꯥꯎꯟꯗ ꯂꯥꯛꯄꯗꯒꯤ ꯁꯤꯗ ꯑꯞꯇꯅꯦ ꯀꯥꯔꯛꯏꯁꯦ ꯀꯣ꯫ ꯑꯗꯣ ꯍꯥꯏꯔꯤꯕ ꯁꯤꯒꯤ ꯀꯦꯟꯗꯜ ꯑꯅꯤꯁꯦ ꯑꯩꯈꯣꯏꯅ ꯁꯤꯗ ꯕꯨꯂꯤꯁ ꯏꯪꯒꯜꯐꯤꯡ ꯑꯃ ꯐꯣꯝ ꯇꯧꯔꯦ, ꯁꯤ ꯑꯩꯈꯣꯏꯅ ꯎꯔꯦ꯫ ꯕꯨꯂꯤꯁ ꯏꯪꯒꯜꯐꯤꯡꯁꯦ ꯐꯣꯝ ꯇꯧꯔꯕ ꯃꯇꯨꯡꯗ ꯑꯩꯒꯤ ꯃꯥꯔꯀꯦꯠꯀꯤ ꯇ꯭ꯔꯦꯟ ꯀꯣ, ꯃꯥꯔꯀꯦꯠꯀꯤ ꯏꯁꯇ꯭ꯔꯛꯆꯔꯁꯦ ꯁꯤꯅꯤ ꯑꯩꯈꯣꯏꯅ ꯍꯥꯏꯗꯤ ꯆꯦꯟꯖ ꯇꯧꯔꯛꯄ ꯌꯥꯏ ꯍꯥꯏꯅ ꯂꯧꯗꯣꯏꯁꯦꯀꯣ꯫ ꯃꯥꯔꯀꯦꯠꯀꯤ ꯏꯁꯇ꯭ꯔꯛꯆꯔꯁꯦ ꯆꯦꯟꯖ ꯇꯧꯔꯦ ꯂꯧꯔꯁꯤ, ꯑꯩ ꯀꯗꯥꯏꯗ ꯑꯦꯟꯇ꯭ꯔꯤ ꯂꯧꯗꯣꯏꯅꯣ ꯑꯗꯨꯗꯨꯅꯦꯕ ꯀꯣ꯫ ꯑꯗꯣ ꯁꯤꯗ ꯕꯨꯂꯤꯁ ꯏꯪꯒꯜꯐꯤꯡꯁꯦ ꯐꯣꯝ ꯇꯧꯔꯕꯅꯤꯅ ꯑꯩꯒꯤ ꯁ꯭ꯇꯣꯞ ꯂꯣꯁꯇꯤ ꯃꯈꯥꯗ ꯑꯣꯏꯈ꯭ꯔꯅꯤ ꯅꯠꯇ꯭ꯔꯥ? ꯑꯗꯨꯒ ꯑꯩꯒꯤ ꯑꯦꯟꯇ꯭ꯔꯤ ꯄꯣꯏꯟ ꯁꯤꯗꯒꯤ ꯕ꯭ꯔꯦꯛꯑꯥꯎꯠ ꯄꯤꯔꯀꯥꯟꯗ ꯑꯦꯟꯇ꯭ꯔꯤ ꯇꯧ ꯍꯥꯏꯕꯅꯦꯕ꯫ ꯅꯪꯅ ꯔꯤꯛꯁ ꯈꯔ ꯂꯧꯔꯒ ꯁꯤ ꯀꯦꯟꯗꯜꯁꯤꯗ ꯗꯥꯏꯔꯦꯛ ꯑꯦꯟꯇ꯭ꯔꯤ ꯇꯧꯕ ꯌꯥꯏ ꯍꯥꯏꯔꯦ ꯀꯣ꯫ ꯑꯇꯣꯞꯄ ꯑꯃꯅ ꯁꯤꯒꯤ ꯃꯥꯒꯤ ꯍꯥꯏꯁꯤꯗꯒꯤ ꯕ꯭ꯔꯦꯛꯑꯥꯎꯠ ꯄꯤꯔꯒ ꯀ꯭ꯂꯣꯖꯤꯡ ꯄꯤꯔꯕ ꯃꯇꯨꯡꯗ ꯅꯦꯛꯁ ꯀꯦꯟꯗꯜꯗꯨꯗ ꯑꯦꯟꯇ꯭ꯔꯤ ꯇꯧꯔꯁꯨ ꯌꯥꯏ ꯍꯥꯏꯕꯅꯦꯕ ꯀꯣ꯫ ꯑꯅꯤꯁꯦ ꯔꯤꯛꯁꯁꯦ ꯁꯤꯗ ꯑꯦꯟꯇ꯭ꯔꯤ ꯇꯧꯕꯅ ꯈꯔ ꯅꯦꯝꯃꯦ, ꯁꯤꯗꯅ ꯔꯤꯛꯁ ꯈꯤꯇꯪ ꯋꯥꯡꯉꯦꯕ꯫ ꯍꯥꯏꯗꯤ ꯃꯤꯟꯁ ꯁꯤꯗꯒꯤ ꯁꯨꯃꯥꯏꯅ ꯃꯈꯥꯗ ꯇꯥꯈꯤꯕ ꯌꯥꯕꯒꯤ ꯆꯥꯟꯁꯁꯨ ꯂꯥꯛꯑꯦꯕ꯫ ꯁꯤꯁꯨ ꯇꯥꯔꯛꯄ ꯌꯥꯏ ꯀꯣ꯫ ꯑꯗꯨ ꯔꯤꯛꯁ ꯈꯔ ꯆꯥꯎꯔꯒꯅ ꯀꯔꯤꯅꯣ, ꯔꯤꯋꯥꯔꯗ ꯈꯔ ꯍꯦꯟꯅ ꯐꯪꯕ ꯅꯠꯇ꯭ꯔꯥ? ꯑꯗꯨꯒ ꯔꯤꯛꯁ ꯈꯔ ꯅꯦꯝꯃꯒꯅ ꯔꯤꯋꯥꯔꯗ ꯈꯔ ꯍꯟꯊꯕ ꯀꯣ꯫ ꯑꯗꯨꯃꯥꯏꯅ ꯀꯩꯒꯨꯝꯕ ꯑꯩꯅ ꯁꯤꯗꯒꯤ, ꯁꯤꯒꯤ ꯀꯦꯟꯗꯜꯁꯤꯗꯒꯤ ꯁ꯭ꯋꯥꯏꯗꯒꯤ ꯑꯦꯟꯇ꯭ꯔꯤ ꯇꯧꯔꯝꯃꯦ ꯈꯜꯂꯣ, ꯑꯗꯨꯗꯤ ꯑꯩꯒꯤ ꯁꯤꯐꯥꯎ ꯂꯧꯕ ꯌꯥꯕꯒꯤ ꯆꯥꯟꯁ ꯂꯩ, ꯂꯩꯇ꯭ꯔꯥ? ꯑꯗꯨꯗꯤ ꯑꯣꯀꯦ, then ꯁꯤꯁꯤꯅ ꯕꯨꯂꯤꯁꯀꯤ ꯑꯣꯏꯔꯦ꯫ ꯁꯤꯗ ꯕꯤꯌꯥꯔꯤꯁ ꯑꯃꯁꯨ ꯐꯣꯝ ꯇꯧꯔꯁꯤ, ꯕꯤꯌꯥꯔꯤꯁ ꯏꯪꯒꯜꯐꯤꯡ꯫ ꯎꯏꯀꯣ ꯃꯌꯥꯝ? ꯕꯤꯌꯥꯔꯤꯁ ꯏꯪꯒꯜꯐꯤꯡꯅꯤ꯫ ꯑꯩ ꯀꯗꯥꯏꯗ ꯑꯦꯟꯇ꯭ꯔꯤ ꯇꯧꯔꯅꯤ? ꯁꯤꯒꯤ ꯍꯦꯟꯗꯣꯔꯛꯑꯀꯥꯟꯗ ꯑꯦꯟꯇ꯭ꯔꯤ ꯇꯧꯗꯣꯏꯅꯦꯕ, ꯁꯤꯒꯤ ꯂꯥꯏꯟꯁꯤꯗꯤ꯫ ꯁꯤ ꯍꯦꯟꯗꯣꯔꯛꯑꯀꯥꯟꯗ ꯑꯦꯟꯇ꯭ꯔꯤ ꯇꯧꯗꯣꯏꯅꯤ꯫ ꯀꯗꯥꯏꯗ? ꯁꯤ ꯀꯦꯟꯗꯜꯁꯤꯗ ꯇꯧꯕ ꯌꯥꯏ, ꯅꯠꯇ꯭ꯔꯒꯅ ꯁꯤ ꯕ꯭ꯔꯦꯛꯑꯥꯎꯠ ꯄꯤꯔꯒ ꯁꯤꯗ ꯀ꯭ꯂꯣꯖꯤꯡ ꯄꯤꯔꯦ, ꯁꯤ ꯀꯦꯟꯗꯜꯁꯤꯗ ꯑꯦꯟꯇ꯭ꯔꯤ ꯇꯧꯕꯁꯨ ꯌꯥꯏ ꯀꯣ꯫ ꯁꯤ ꯀꯦꯟꯗꯜꯁꯦ ꯐꯥꯔꯁ ꯍꯧꯕꯗꯗꯤ ꯑꯣꯄꯟ ꯐꯛ ꯀꯛ ꯇꯧꯔꯒ ꯃꯊꯛꯂꯣꯝꯗꯒ ꯉꯥꯏꯍꯥꯛ ꯀꯥꯈꯠꯂꯝꯒꯅꯤ ꯅꯠꯇ꯭ꯔꯥ? ꯑꯗꯩꯗꯤ ꯑꯃꯨꯛ ꯃꯈꯥꯗ ꯇꯥꯎꯔꯒ ꯇꯥꯎꯔꯒ ꯁꯤꯗ ꯆꯤꯡꯈꯠꯂꯛꯑꯒ ꯁꯤꯗ ꯀ꯭ꯂꯣꯖꯤꯡ ꯄꯤꯔꯤꯅꯤ ꯀꯣ꯫ ꯈꯤꯇꯪꯗꯤ ꯑꯩꯈꯣꯏꯗ, ꯀꯩ ꯍꯥꯏꯇꯥꯔꯦ, ꯈꯤꯇꯪ ꯐꯤꯌꯔ ꯑꯗꯨꯝ ꯐꯥꯎꯕ ꯌꯥꯏ ꯀꯣ, ꯂꯥꯏꯚ ꯃꯥꯔꯀꯦꯠꯇꯗꯤ꯫ ꯑꯗꯨ ꯑꯦꯟꯇ꯭ꯔꯤ ꯇꯧꯔꯒ ꯉꯥꯏꯍꯥꯛ ꯈꯥꯡꯉꯒꯗꯤ ꯑꯗꯨꯝ ꯁꯤꯐꯥꯎꯗꯤ ꯄ꯭ꯔꯣꯐꯤꯠ ꯂꯧꯕ ꯌꯥꯕꯒꯤ ꯆꯥꯟꯁ ꯐꯪꯉꯤ꯫ ꯁꯨꯃꯥꯏꯅ ꯉꯁꯤꯒꯤ ꯑꯩꯈꯣꯏꯅ ꯌꯦꯡꯉꯤꯁꯦ ꯍꯦꯃꯔꯗꯨꯅꯦ, ꯕꯤꯌꯥꯔꯤꯁ ꯏꯪꯒꯜꯐꯤꯡ, ꯕꯨꯂꯤꯁ ꯏꯪꯒꯜꯐꯤꯡ ꯀꯣ꯫ ꯉꯁꯤꯒꯤꯗꯤ ꯁ꯭ꯋꯥꯏꯗ ꯂꯣꯏꯁꯤꯜꯂꯁꯤ ꯃꯌꯥꯝ꯫ ꯂꯥꯏꯛ, ꯁꯤꯌꯔ, ꯁꯕꯁꯀ꯭ꯔꯥꯏꯕ ꯇꯧꯕ ꯀꯥꯎꯕꯤꯒꯅꯨ꯫